ꯈꯨꯔꯨꯝꯖꯔꯤ ꯀꯪꯂꯩꯄꯥꯛ꯫ ꯑꯩꯒꯤ ꯏꯅꯥꯎ ꯄ꯭ꯔꯤꯁꯤꯂꯥꯅꯦ꯫ ꯑꯩꯒꯤ ꯏꯆꯦꯃ ꯇꯥꯃꯣ ꯗꯥꯛꯇꯔ ꯒ꯭ꯌꯥꯅꯦꯁꯣꯔꯒꯤ ꯃꯆꯥꯅꯨꯄꯤꯅꯦ꯫ ꯑꯩꯅ ꯌꯥꯝ ꯅꯨꯡꯁꯤꯕ ꯑꯉꯥꯡꯅꯦ꯫ ꯑꯦꯟ then ꯑꯩꯒꯤ ꯄꯨꯋꯥ ꯕꯤꯁ꯭ꯋꯅꯥꯊ꯫ ꯑꯦꯟ then ꯌꯥꯝ ꯊꯣꯡꯉꯦ ꯉꯁꯤꯗꯤ, ꯅꯣꯏ ꯌꯥꯝ ꯋꯥꯔꯝꯃꯅꯤꯀꯣ꯫ ꯍꯋꯥꯏ, ꯑꯣꯛ, ꯏꯔꯣꯝꯕ, and then what is this? Oh, ꯁꯪꯒꯣꯝ ꯈꯦꯔ, ꯄꯅꯤꯔ, ꯄꯅꯤꯔ, and then ꯑꯌꯥꯏꯕ, ꯑꯌꯥꯏꯕ, ꯄꯣꯛ ꯑꯌꯥꯏꯕ, ꯆꯤꯀꯟ, ꯉꯥ ꯊꯣꯡꯕ, ꯁꯦꯂꯦꯗ, ꯁꯒ꯭ꯂꯥꯏ, ꯑꯦꯟ then ꯎꯇꯤ, ꯕꯣꯔꯥ, ꯃꯔꯣꯏ ꯕꯣꯔꯥ, ꯑꯦꯟ ꯁꯤꯡꯖꯨ, ꯆꯤꯀꯟ ꯐ꯭ꯔꯥꯏ ꯌꯥꯝ ꯌꯥꯝꯃꯦꯍꯦ꯫ ꯁꯤꯅ ꯑꯁ, ꯑꯗꯨ ꯁꯤꯡꯖꯨ ꯑꯃꯁꯨ ꯌꯥꯝ ꯏꯁꯤ ꯆꯥꯔꯒꯦꯀꯣ꯫ ꯁꯤꯡꯖꯨ ꯃꯥꯟꯗꯦ꯫ ꯇꯥꯃꯣ ꯑꯁꯣꯝꯗ ꯂꯩ꯫ ꯑꯁ, ꯑꯌꯥꯏꯕ ꯂꯣꯏꯅ ꯁꯨꯔꯦ꯫ ꯑꯦꯟ then ꯁꯤꯅ ꯀ꯭ꯋꯥꯁꯨ ꯌꯥꯎꯔꯤꯌꯦ꯫ ꯀ꯭ꯋꯥꯁꯤꯅ ꯂꯣꯏꯁꯤꯜꯂꯝꯗꯥꯏꯒꯤ꯫ ꯆꯅꯥ ꯀꯥꯡꯍꯧ, ꯉꯥ ꯑꯇꯥꯎꯕ꯫ ꯑꯩꯈꯣꯏ ꯕꯥꯏ ꯕꯥꯏ ꯅ꯭ꯌꯨ ꯌꯔꯒꯤ ꯄꯨꯜꯂꯁꯦ꯫ ꯑꯣꯀꯦ꯫ ꯍꯦꯄꯤ ꯅ꯭ꯌꯨ ꯌꯔ, ꯀꯪꯂꯩꯄꯥꯛ꯫ Alright. Happy new year, Kangleipak. I love you. ꯌꯥꯝ ꯆꯥꯏꯀꯣ꯫ ꯃꯤ ꯁꯤ ꯇꯥꯔꯦ꯫ Take care. ꯍꯋꯥꯏꯖꯥꯔ, ꯑꯁ, ꯃꯤ ꯁꯤ ꯇꯥꯔꯦ, ꯃꯅꯝꯗꯤ ꯉꯥꯎꯔꯦ꯫ ꯍꯋꯥꯏꯖꯥꯔꯗꯤ ꯑꯩꯈꯣꯏ ꯀꯪꯂꯩꯄꯥꯛꯀꯤ ꯃꯔꯜꯅꯤ꯫ ꯆꯥꯔꯣ, ꯆꯥꯔꯣ, ꯆꯥꯔꯣ꯫ ꯈꯨꯔꯨꯝꯖꯔꯤ, ꯆꯥꯖꯔꯒꯦ꯫ ꯑꯣꯀꯦ꯫ ꯏꯄ꯭ꯋꯥ ꯑꯅꯤꯁꯤꯒ, ꯏꯆꯟ ꯑꯟꯖꯨꯒꯅ ꯌꯥꯝ ꯋꯥꯅ ꯍꯣꯠꯅꯕꯤꯔꯤ꯫ ꯕꯥꯔꯗꯦꯁꯨ ꯇꯥꯔꯤ ꯉꯁꯤꯁꯦ꯫ ꯏꯆꯥꯒꯤ, ꯍꯥꯎꯋꯦ꯫ ꯑꯁ, ꯎꯇꯤ, ꯁꯒꯣꯜꯍꯋꯥꯏ ꯊꯣꯡꯕ ꯉꯥꯎꯔꯦ꯫ ꯎꯇꯤꯁꯨ ꯌꯥꯝ ꯍꯥꯎꯋꯦ꯫ ꯁꯒꯣꯜꯍꯋꯥꯏ ꯊꯣꯡꯕꯁꯤꯁꯨ ꯌꯥꯝ ꯍꯥꯎꯋꯦ꯫ ꯑꯩꯅ ꯍꯋꯥꯏꯖꯥꯔ ꯂꯣꯜꯂꯒ ꯄꯨꯔꯛꯄꯅꯤ꯫ ꯇꯣꯝꯕꯤ! ꯇꯣꯝꯕꯤ! ꯌꯦꯁ꯫ ꯃꯣꯔꯣꯛ ꯑꯇꯦꯛꯄ ꯌꯥꯎꯕ꯭ꯔꯥ ꯌꯦꯡꯉꯣ, ꯑꯝꯇ ꯄꯨꯔꯛꯑꯣ, ꯆꯤꯛꯀꯦ꯫ ꯐ꯭ꯔꯤꯖꯇ꯫ ꯍꯪꯉꯣ, ꯅꯦꯅꯦ ꯑꯟꯖꯨꯗ ꯍꯪꯉꯣ꯫ ꯂꯩꯇꯦ, ꯃꯈꯥ ꯂꯩ꯫ ꯅꯤꯁꯤꯗ ꯍꯪꯉꯣ, ꯏꯆꯥ꯫ ꯃꯣꯔꯣꯛ ꯈꯔ ꯋꯥꯠꯂꯦ꯫ ꯈꯔ ꯆꯥꯗꯦ꯫ ꯅ꯭ꯌꯨ ꯌꯔ ꯂꯥꯛꯄꯗ ꯀꯪꯂꯩꯄꯥꯛꯇ ꯏꯁꯥ ꯁꯥ ꯅꯨꯡꯉꯥꯏ ꯑꯐꯕ ꯊꯕꯛ ꯇꯧ, ꯅꯤꯁꯥ ꯆꯥꯒꯅꯨ, ꯇꯦꯜꯂꯕ ꯄꯨꯟꯁꯤꯅꯤ, ꯄꯨꯟꯁꯤꯁꯦ ꯈꯪꯍꯧꯗꯕꯅꯤ꯫ ꯀꯪꯂꯩꯄꯥꯛ ꯀꯜꯂꯨ, ꯀꯟꯕꯤꯌꯨ꯫ ꯍꯥꯎꯋꯦ꯫ ꯍꯥꯎꯋꯦ꯫ ꯃꯍꯧꯁꯥꯗꯤꯀꯣ꯫ ꯆꯥꯊꯣꯛꯑꯣ꯫ ꯍꯋꯥꯏꯖꯥꯔꯗꯨ ꯈꯤꯇ ꯄꯤꯈꯣ꯫ ꯍꯋꯥꯏꯖꯥꯔꯗꯨ ꯈꯤꯇ ꯄꯤꯈꯣꯅꯦ꯫ ꯑꯃꯨꯛ ꯂꯣꯜꯂꯒ ꯄꯤꯔꯛꯀꯦ꯫ ꯄ꯭ꯔꯇꯤꯚꯥꯗ ꯐꯖꯅ ꯂꯣꯜꯂ ꯄꯤꯔꯛꯀꯦ꯫ ꯍꯋꯥꯏꯖꯥꯔ ꯃꯀꯨꯞ ꯂꯩꯌꯦ ꯑꯩꯈꯣꯏ꯫ ꯉꯁꯥꯏꯒꯤ ꯕꯤꯜꯗꯤꯡꯁꯦ ꯀꯔꯝꯕꯅꯣ? ꯄ꯭ꯔꯇꯤꯚꯥꯅ ꯇꯧꯕ ꯅꯠꯇ꯭ꯔꯣ? 7꯫ ꯑꯣ, 7꯫ ꯃꯥꯅ ꯊꯔꯗ ꯐ꯭ꯂꯣꯔ꯫ ꯅꯣ, S building. ꯁꯦꯝ ꯕꯤꯜꯗꯤꯡꯅꯦꯕ? ꯌꯥ, ꯑꯩꯈꯣꯏꯅ 7꯫ ꯑꯣ꯫ ꯃꯥꯅ ꯊꯔꯗ ꯐ꯭ꯂꯣꯔꯗ꯫ ꯍꯥꯎꯋꯦ꯫ ꯑꯩꯈꯣꯏꯗ ꯂꯥꯛꯎꯀꯣ꯫ ꯂꯥꯛꯇꯣꯏꯅꯦ꯫ ꯑꯩꯒꯤ ꯄꯨꯋꯥ ꯁꯨꯔꯦꯟꯅꯦ, ꯑꯩꯈꯣꯏ ꯏꯗꯣꯝꯆꯥ ꯃꯤꯔꯥꯕꯥꯏꯒꯤ ꯍꯜꯂꯣ, ꯁꯤꯗ ꯃꯅꯥꯎꯅꯨꯄꯥ꯫ ꯁꯥꯏꯟꯇꯤꯁꯅꯤ ꯁꯦ, ꯁꯥꯏꯟꯇꯤꯁ꯫ ꯑꯩꯈꯣꯏꯒꯨꯝꯕꯅꯤ꯫ ꯑꯣꯖꯥꯅ ꯄꯪꯍꯥꯏ ꯍꯥꯏꯕꯤꯔꯦ꯫ ꯑꯩꯈꯣꯏ ꯏꯗꯣꯝꯆꯥꯅꯤ꯫ ꯏꯗꯣꯝꯆꯥꯒꯤ ꯏꯅꯥꯎꯅꯨꯄꯥ꯫ ꯃꯆꯦꯗꯣ, ꯃꯆꯦꯅꯤ ꯄꯨꯋꯥꯒꯤ꯫ ꯑꯣꯀꯦ꯫ ꯃꯥꯁꯨ ꯁꯥꯏꯟꯇꯤꯁꯅꯤ꯫ ꯑꯣꯖꯥꯅ ꯌꯥꯝ ꯁꯥꯏꯟꯇꯤꯁꯅꯤ꯫ ꯍꯥꯏꯕꯤꯔꯦ꯫ ꯍꯋꯥꯏꯖꯥꯔ ꯂꯣꯟꯕꯤꯒꯦ꯫ ꯌꯥꯏ, ꯌꯥꯏ꯫ ꯑꯩꯈꯣꯏꯗ ꯂꯥꯛꯑꯣ꯫ ꯂꯥꯛꯇꯣꯏꯅꯦ꯫ ꯁꯒꯣꯜ ꯊꯣꯡꯕꯗꯣ ꯈꯨꯍꯥꯎ ꯆꯥꯗꯦ꯫ ꯌꯦꯟꯗꯤ ꯄꯦꯜꯂꯦꯗ꯫ ꯑꯁ, ꯑꯗꯨ ꯂꯣꯏ ꯍꯥꯎꯋꯦ꯫ ꯌꯦꯟꯗꯤ ꯌꯥꯝꯅ ꯍꯣꯡꯉꯦ ꯁ꯭ꯋꯥꯏꯗ꯫ ꯌꯦꯟꯗꯤ ꯈꯔ ꯍꯣꯡꯉꯦ꯫ ꯉꯥꯗꯤ ꯌꯥꯝ ꯇꯥꯡꯉꯦ꯫ ꯉꯥꯗꯤ ꯌꯥꯝ ꯇꯥꯡꯕꯅꯦ꯫ ꯕꯪꯒ꯭ꯂꯥꯗꯦꯁꯤ ꯁ꯭ꯇꯣꯔ ꯑꯃ ꯂꯩꯕꯗꯣ ꯅꯪ ꯈꯪꯕ꯭ꯔꯣ? ꯍꯥ? ꯕꯪꯒ꯭ꯂꯥꯗꯦꯁꯤ ꯁ꯭ꯇꯣꯔ ꯑꯃ ꯂꯩꯕꯅꯦ꯫ ꯈꯪꯗꯦ꯫ ꯑꯗꯨꯗ ꯔꯥꯍꯨ ꯀꯩꯀꯩ ꯂꯣꯏ ꯐꯪꯕꯅꯦ꯫ ꯂꯣꯏ ꯐꯪꯉꯦ꯫ ꯑꯣ, ꯆꯠꯂꯨꯗ꯭ꯔꯤ, ꯑꯗꯨꯅ ꯍꯥꯟꯅ ꯍꯥꯏꯔꯛꯑꯣ꯫ ꯅꯪ ꯒꯥꯔꯤ ꯊꯧꯔꯕꯣ? ꯊꯧꯗ꯭ꯔꯤ꯫ ꯑꯣ꯫ ꯁꯜꯃꯟꯗꯤ ꯀꯥꯏ $10 ꯌꯧꯕ ꯄꯥꯎꯟ꯫ ꯑꯩꯁꯨ ꯂꯔꯅꯤꯡꯗꯤ ꯂꯧꯒꯦꯅꯅꯦ꯫ ꯉꯔꯥꯡꯁꯨ ꯆꯠꯂꯦ, ꯑꯗꯨꯒ ꯊꯦꯡꯉꯦ ꯍꯥꯏ꯫ ꯈꯔ ꯊꯦꯡꯈ꯭ꯔꯕ, ꯊꯦꯡꯕꯗꯤ꯫ ꯃꯣꯏ ꯏꯕꯦꯝꯃꯁꯨ ꯂꯥꯛꯑꯦ꯫ ꯑꯗꯣ ꯈꯔ ꯄꯨꯊꯣꯛꯄꯤꯌꯨ꯫ ꯊꯣꯛꯁꯤ ꯌꯥꯗ꯭ꯔꯦꯅꯦ꯫ ꯏꯪꯊꯝꯊꯥꯗꯤ ꯌꯥꯝ ꯏꯪꯉꯦ ꯍꯧꯖꯤꯛꯁꯦ꯫ ꯏꯆꯦ, ꯆꯥꯛ ꯆꯥꯔꯦ꯫ ꯌꯥ, ꯆꯥꯎꯋꯣ, ꯆꯥꯎꯋꯣ꯫ ꯏꯪꯊꯝꯊꯥꯅꯤꯅ ꯆꯥꯔꯤꯈꯣꯏꯗꯤ ꯍꯥꯎꯔꯦ꯫ ꯀꯀꯥ ꯅꯨꯡꯁꯤꯁꯦ ꯋꯥꯔꯝꯃꯅꯤ꯫ ꯅꯦꯅꯦ ꯑꯟꯖꯨꯒ꯫ ꯀꯥꯏꯗꯦ, ꯀꯥꯏꯗꯦ, ꯏꯆꯦ꯫ ꯏꯆꯦ, ꯍꯥꯎꯕ꯭ꯔꯣ? ꯑꯁ, ꯈꯨꯍꯥꯎ ꯆꯥꯗꯦ꯫ ꯑꯣ, ꯌꯥꯝ ꯐꯩꯌꯦ꯫ ꯆꯥꯛꯇꯤ ꯌꯥꯝ ꯌꯥꯝꯗꯦ꯫ ꯍꯤꯟꯖꯥꯡ ꯌꯥꯝ ꯆꯥꯔꯦ ꯃꯄꯥ꯫ ꯒꯨꯗ꯫ ꯏꯔꯣꯝꯕꯁꯨ ꯍꯥꯎꯋꯦ꯫ ꯃꯊꯦꯜ ꯌꯥꯝꯃꯤ ꯉꯁꯤ꯫ ꯑꯃꯨꯛ ꯂꯥꯛꯑꯕ? ꯂꯥꯛꯑꯦ꯫ ꯑꯣꯀꯦ꯫ ꯑꯩ ꯉꯁꯤꯗꯤ ꯆꯥꯔꯒꯦ꯫ ꯑꯁ, ꯎꯇꯤꯒ ꯁꯒꯣꯜꯍꯋꯥꯏꯒ ꯃꯩ ꯇꯥꯔꯦꯅꯦ꯫ ꯑꯩ ꯁꯒꯣꯜꯍꯋꯥꯏ ꯆꯥꯅꯤꯡ ꯂꯩꯕ ꯀꯨꯏꯔꯕ꯫ ꯃꯪꯒꯟ ꯎꯇꯤ ꯑꯣꯏꯔ ꯃꯥꯜꯂꯦ꯫ ꯍꯣꯞ꯫ ꯐꯔꯦ, ꯐꯔꯦ, ꯆꯥꯔꯣ, ꯑꯉꯥꯡ ꯌꯥꯝ ꯂꯥꯡꯉꯦ, ꯑꯣꯀꯦ? ꯍꯥꯎꯋꯦ꯫ ꯈꯨꯔꯨꯝꯖꯔꯤ ꯀꯪꯂꯩꯄꯥꯛ, ꯌꯥꯝ ꯍꯥꯎꯔꯦ꯫ Okay. Happy New Year once again. I love you, Kangleipak. ꯁꯁꯟ, ꯅꯤꯁꯥ ꯆꯥꯒꯅꯨ, ꯑꯐꯕ ꯊꯕꯛ ꯇꯧ, ꯅꯣꯡꯃꯒꯤ ꯄꯣꯠ ꯊꯥꯕꯤꯌꯨ꯫ ꯈꯨꯔꯨꯝꯖꯔꯤ꯫ Happy New Year 2023 ꯍꯥꯏꯔꯣ꯫ One, two, three. Happy New Year 2023. ꯈꯨꯔꯨꯝꯖꯔꯤ ꯀꯪꯂꯩꯄꯥꯛ, ꯃꯅꯤꯄꯨꯔ ꯌꯥꯝ ꯅꯨꯡꯁꯤꯌꯦ꯫